घूमने आए हैं, बहुत मजा आ रहा है दोस्तों के साथ। Brother. Oh my God, hi! Hi, what's your name? ꯆꯍꯤ ꯀꯌꯥꯗ ꯂꯨꯍꯣꯡꯗꯣꯏꯅꯣ? ꯆꯍꯤ 105 ꯁꯨꯔꯀꯥꯟꯗ꯫ अरे कहना क्या चाहते हो? ꯃꯌꯥꯝ ꯅꯨꯡꯉꯥꯏꯕꯤꯔꯤ? ꯑꯅꯥ ꯑꯌꯦꯛ ꯌꯥꯎꯗꯕ ꯑꯐꯕ ꯅꯨꯡꯉꯥꯏꯕ ꯅꯨꯃꯤꯠꯇ ꯑꯣꯏꯃꯤꯟꯅꯁꯦ ꯉꯁꯤꯁꯨ ꯈꯨꯔꯨꯝꯖꯔꯤꯌꯦ꯫ ꯄꯥꯏꯁꯤꯜꯂꯒ ꯌꯦꯡꯕꯤꯅꯤ ꯅꯣꯇꯤꯐꯤꯀꯦꯁꯟ ꯂꯥꯛꯄꯒ, ꯗꯤꯅꯦꯁꯣꯔꯤ ꯇꯦꯛꯆꯝ꯫ ꯅꯪꯅ ꯐꯩꯖꯨꯞ ꯁꯨꯞꯄꯨ ꯍꯥꯏꯃꯟꯗꯅ ꯅꯨꯡꯁꯥ ꯑꯁꯨꯛ ꯁꯥꯕꯁꯤꯗ ꯍꯥꯞꯆꯤꯜꯂꯨꯔꯦ꯫ ꯍꯣꯏ ꯏꯃꯥ, ꯑꯩꯗꯤ ꯄꯨꯡꯉꯧ ꯉꯧꯊꯣꯔꯛꯑꯦ ꯁꯛ꯫ ꯏꯄꯥ ꯄꯦꯜꯂꯦ, ꯏꯄꯥ ꯄꯦꯜꯂꯦ꯫ ꯅꯍꯥꯟꯒꯤꯗꯣ ꯀꯩꯕ? ꯅꯍꯥꯟꯒꯤ ꯏꯆꯟꯅꯨꯄꯤꯗꯣ ꯀꯃꯦꯟꯗ ꯌꯥꯎꯕꯗꯣ꯫ ꯀꯩꯕ, ꯀꯩꯕ, ꯀꯩꯕ? ꯁꯤꯁꯇꯔ ꯃꯃꯤꯡ ꯀꯥꯎꯈ꯭ꯔꯦ꯫ ꯐꯩꯖꯨꯞ ꯑꯉꯥꯡꯕ ꯁꯨꯞꯄꯗꯣ, ꯁꯤꯁꯇꯔ, ꯁꯤꯁꯇꯔ, ꯅꯪ ꯀꯃꯦꯟ ꯄꯤꯈꯤꯕꯗꯣ꯫ ꯐꯩꯖꯨꯞ ꯑꯊꯥꯕ, ꯑꯁꯥꯡꯕ ꯊꯥꯕ, ꯃꯣꯝꯄꯥꯛꯃꯨꯛ ꯊꯥꯕ ꯁꯨꯞꯄꯨ ꯍꯥꯏꯕ ꯅꯠꯇꯦ꯫ ꯇꯨꯝꯕꯗ ꯐꯩꯖꯨꯞ ꯁꯨꯞꯇ꯭ꯔꯗꯤ ꯇꯨꯝꯕ, ꯀꯥꯂꯦꯟ ꯑꯣꯏꯒꯦꯔꯥ, ꯑꯃ ꯑꯣꯏꯒꯦꯔꯥ, ꯐꯩꯖꯨꯞ ꯁꯨꯡꯌꯥꯎ ꯌꯥꯎꯗ꯭ꯔꯗꯤ ꯇꯨꯝꯕ ꯍꯩꯅꯗꯕ ꯃꯤ ꯂꯩꯕꯅꯤ꯫ ꯍꯥꯏꯗꯤ ꯐꯩꯖꯨꯞ ꯈꯤꯇꯪ ꯄꯥꯕ ꯑꯣꯏꯔꯁꯨ ꯑꯗꯨꯝ ꯁꯨꯞꯄ꯫ ꯑꯗꯣ ꯋꯥꯈꯜ ꯅꯨꯡꯉꯥꯏꯇꯕ ꯇꯧꯒꯅꯨ, ꯇꯧꯒꯅꯨ, ꯇꯧꯒꯅꯨ꯫ ꯃꯤ ꯑꯣꯏꯅ ꯄꯣꯛ ꯇꯥꯔꯗꯤ ꯋꯥꯈꯜ ꯅꯨꯡꯉꯥꯏꯕ, ꯅꯨꯡꯉꯥꯏꯇꯕ ꯃꯁꯥꯅ ꯇꯥꯕꯅꯤ꯫ ꯅꯨꯡꯉꯥꯏꯇꯕ ꯂꯣꯏ ꯊꯥꯗꯣꯛꯑꯣ, ꯂꯣꯏ ꯀꯥꯎꯊꯣꯛꯑꯣ꯫ ꯑꯗꯨꯅ ꯌꯥꯗꯦ, ꯌꯥꯗꯦ, ꯀꯞꯄ ꯌꯥꯗꯦ꯫ ꯅꯣꯛꯄꯅ ꯑꯩꯈꯣꯏꯒꯤ ꯄꯨꯟꯁꯤꯅꯤ꯫ ꯀꯥꯏ ꯆꯠꯈ꯭ꯔꯖꯥꯠꯅꯣ ꯑꯩ ꯅꯨꯄꯤꯗꯨꯕꯣ? ꯃꯥ ꯎꯗꯗꯤ ꯂꯩ ꯉꯝꯗꯦꯅꯦ ꯑꯩꯕꯣ꯫ ꯑꯗꯨꯅ ꯃꯇꯝ ꯃꯥꯡꯍꯟꯗꯕꯤꯗ ꯚꯤꯗꯤꯑꯣ ꯍꯧꯅꯕ ꯇꯧꯔꯁꯦ꯫ ꯑꯔꯩ ꯑꯔꯩꯕ ꯍꯥꯞꯆꯤꯟꯕꯤꯔꯣ, ꯍꯦꯗꯐꯣꯟ ꯍꯥꯞꯆꯤꯟꯕꯤꯔꯣ, ꯑꯃꯨꯛꯀꯁꯨ ꯍꯦꯟꯅ ꯉꯧꯅꯕ ꯐꯩꯖꯨꯞꯇꯨ ꯁꯨꯞꯆꯤꯟꯕꯤꯔꯣ꯫ ꯍꯧꯅꯕ ꯇꯧꯔꯁꯦ꯫ ꯍꯧꯔꯁꯦ꯫ ꯑꯩꯈꯣꯏꯅ ꯂꯩꯔꯤꯕꯁꯤ ꯁꯦꯔꯧꯅꯤ꯫ ꯁꯦꯔꯧ, ꯖꯦꯔꯧ꯫ ꯃꯃꯥꯡꯗ ꯎꯔꯤꯕ ꯁꯦꯔꯧ, ꯁꯦꯔꯧ꯫ ꯐꯗꯤ ꯐꯖꯕꯅꯦ ꯁꯦꯔꯧꯁꯦ꯫ ꯁꯥꯊꯤꯕ ꯃꯐꯝ ꯍꯥꯏꯔꯒꯗꯤ, ꯗꯦꯟꯖꯔ ꯑꯣꯏꯕ ꯃꯐꯝ ꯍꯥꯏꯔꯒꯗꯤ, ꯁꯦꯔꯧꯒꯤ ꯗꯦꯟꯖꯔ ꯑꯣꯏꯕ ꯃꯐꯝ ꯍꯥꯏꯔꯒꯗꯤ, ꯗꯦꯟꯖꯔꯗꯤ ꯁꯤ ꯂꯩꯔꯦ꯫ ꯗꯦꯟꯖꯔ ꯑꯣꯏꯕ ꯃꯐꯝ꯫ ꯇꯧꯔꯦꯗꯣ꯫ ꯁꯦꯔꯧꯒꯤ ꯗꯦꯟꯖꯔ ꯑꯣꯏꯕ ꯃꯐꯝ ꯍꯥꯏꯔꯒꯗꯤ, ꯗꯦꯟꯖꯔꯗꯤ ꯁꯤ ꯂꯩꯔꯦ꯫ Very funny. Danger ꯑꯣꯏꯕ ꯃꯐꯝ꯫ ꯏꯔꯨꯖꯕ ꯂꯥꯛꯑꯒ ꯑꯟꯗꯔꯄꯦꯟ ꯍꯨꯟꯇꯣꯛꯑꯝꯃꯦ꯫ ꯑꯟꯗꯔꯄꯦꯟꯗꯤ ꯀꯥꯎꯔꯝꯒꯅꯨꯗ ꯕꯤꯔꯥꯗꯔ ꯅꯣꯏꯁꯨ꯫ ꯆꯠꯂꯣ, ꯆꯠꯂꯣ, ꯅꯦꯛꯁ꯫ ꯅꯨꯄꯥꯒꯤ ꯄꯨꯟꯁꯤꯗ ꯑꯩꯈꯣꯏꯅꯗꯤ ꯈꯪꯗꯕ ꯌꯥꯝꯅ ꯆꯨꯝꯕ ꯋꯥꯐꯝꯅꯦꯌꯦ꯫ ꯅꯨꯄꯥꯅ ꯊꯃꯣꯏ ꯁꯦꯡꯅ ꯅꯨꯡꯁꯤꯖꯕ ꯅꯨꯄꯤꯁꯦ ꯍꯪꯉꯨ ꯍꯥꯏꯕ ꯇꯝꯗꯦꯌꯦ꯫ ꯃꯥꯅꯦ, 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 ꯑꯆꯨꯝꯕꯅꯦ, ꯑꯆꯨꯝꯕꯅꯦ꯫ ꯅꯨꯄꯥꯒꯤ ꯄꯨꯟꯁꯤꯗ ꯁꯨꯃꯥꯏꯅ ꯌꯥꯝ ꯅꯨꯡꯁꯤꯕ ꯅꯨꯄꯤꯁꯦ ꯑꯗꯨꯝ ꯀꯥꯏꯅꯒꯟꯕ, ꯑꯗꯒꯤ ꯊꯨꯡꯅꯗꯕ ꯌꯥꯝ ꯑꯣꯏꯒꯜꯂꯦ꯫ ꯑꯗꯣ ꯅꯣꯏꯒꯤꯗꯁꯨ ꯂꯣꯏ ꯆꯨꯝꯃꯦ, ꯑꯗꯣ ꯑꯩꯉꯣꯟꯗ ꯊꯣꯛꯇ꯭ꯔꯤꯕꯅꯤꯅ ꯈꯤꯇꯪ ꯆꯃꯝꯅꯔꯤ ꯋꯥꯈꯜꯁꯦ꯫ ꯊꯣꯛꯑꯀꯥꯟꯗ ꯍꯥꯏꯔꯛꯀꯦ꯫ अरे, कहना क्या चाहते हो? ꯑꯕꯨꯡꯉꯣ ꯃꯆꯥ ꯎꯏꯔꯦ꯫ ꯅꯨꯡꯁꯤꯕꯒꯤ ꯆꯥꯡ ꯈꯦꯠꯅꯕ ꯂꯩꯔꯝꯗꯕꯗꯤ ꯌꯥꯏ꯫ ꯑꯗꯨꯕꯨ ꯑꯩꯗꯤ ꯍꯨꯟꯗꯣꯔꯛꯄ ꯃꯔꯨꯗꯨꯅ ꯃꯤꯒꯤ ꯏꯪꯈꯣꯜꯗ ꯄꯥꯝꯕꯤ ꯑꯣꯏꯅ ꯍꯧꯈ꯭ꯔꯦ꯫ ꯑꯕꯨꯡꯉꯣ, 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 ꯀꯞꯄꯦ, ꯀꯞꯄꯦ, ꯀꯞꯄꯦ꯫ ꯑꯩꯗꯤ ꯂꯥꯏꯕꯛ ꯊꯤꯕꯤꯅꯤ꯫ ꯄꯦꯔꯦ, ꯄꯦꯔꯦ, ꯑꯕꯨꯡꯉꯣ ꯃꯆꯥ꯫ ꯀꯞꯄꯤꯁꯤꯗꯤ꯫ ꯏꯕꯦꯝꯃ꯫ ꯏꯕꯦꯝꯃ꯫ ꯅꯨꯡꯁꯤꯕꯒꯤ ꯆꯥꯡ ꯈꯦꯠꯅꯕ ꯂꯩꯔꯝꯗꯕꯗꯤ ꯌꯥꯏ꯫ ꯑꯗꯨꯕꯨ ꯑꯩꯗꯤ ꯍꯨꯟꯗꯣꯔꯛꯄ ꯃꯔꯨꯗꯨꯅ꯫ ꯑꯕꯨꯡꯉꯣ ꯃꯆꯥ ꯀꯞꯈ꯭ꯔꯦ, ꯑꯕꯨꯡꯉꯣ ꯃꯆꯥ꯫ ꯅꯦꯛꯁ꯫ ꯑꯩꯁꯦ ꯅꯣꯏꯗ ꯁꯨꯡꯂꯥꯛ ꯂꯥꯛꯇꯦꯀꯣ꯫ ꯀꯩꯗꯧꯔꯒꯦ ꯅꯪ ꯍꯧꯖꯤꯛꯀꯥꯟ ꯑꯩꯈꯣꯏꯗ ꯂꯥꯛꯇ꯭ꯔꯗꯤ? ꯃꯃꯥꯅ ꯃꯔꯣꯜ ꯑꯃ꯫ ꯁꯦꯁ, ꯃꯃꯥꯅ꯫ ꯃꯃꯥ ꯉꯔꯥꯡ ꯅꯣꯏꯗ ꯂꯥꯛꯄ꯭ꯔꯥ? ꯂꯥꯛꯏ꯫ ꯂꯥꯛꯏ꯫ ꯃꯃꯥ ꯅꯨꯡꯇꯤ ꯂꯥꯛꯏ, ꯉꯁꯥꯏ ꯑꯌꯨꯛꯁꯨ ꯂꯥꯛꯏ꯫ ꯑꯁ, ꯑꯩꯗꯤ ꯁꯤꯔꯦ ꯏꯕꯦꯝꯃ꯫ ꯂꯥꯏꯔꯤꯛ ꯇꯧꯔ ꯂꯩꯔꯝꯃꯦ ꯍꯥꯏꯕ꯫ ꯅꯪꯁꯦ? ꯁꯤꯔꯦ ꯏꯕꯦꯝꯃ꯫ ꯌꯥꯝꯅ꯫ ꯅꯪ ꯂꯥꯏꯔꯤꯛ ꯌꯥꯝ ꯍꯩ꯫ ꯃꯃꯥ ꯅꯨꯡꯇꯤ ꯂꯥꯛꯏ, ꯉꯁꯥꯏ ꯑꯌꯨꯛꯁꯨ ꯂꯥꯛꯏ꯫ ꯑꯁ, ꯑꯩꯗꯤ ꯁꯤꯔꯦ ꯏꯕꯦꯝꯃ꯫ ꯂꯥꯏꯔꯤꯛ ꯇꯧꯔ ꯂꯩꯅꯦ ꯍꯥꯏꯕ꯫ ꯅꯪꯁꯦ? ꯁꯤꯔꯦ ꯏꯕꯦꯝꯃ꯫ ꯌꯥꯝꯅ꯫ ꯅꯪ ꯂꯥꯏꯔꯤꯛ ꯌꯥꯝ ꯍꯩ꯫ ꯙꯠ, ꯃꯁꯛꯁꯤꯒ ꯏꯅꯨꯡ ꯅꯨꯡꯁꯤꯈꯩ꯫ ꯇꯥꯔꯔꯣꯏ ꯋꯥꯍꯩ ꯑꯃ꯫ ꯌꯥꯔꯦ, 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 ꯇꯥꯔꯣꯏꯁꯤ, ꯇꯥꯔꯣꯏꯁꯤ, ꯃꯈꯥ ꯇꯥꯔꯣꯏꯁꯤ꯫ ꯍꯦ! ꯍꯦ! ꯋꯥ, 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 ꯋꯥ꯫ ꯏꯄꯥ ꯄꯦꯜꯂꯦ, ꯏꯄꯥ ꯄꯦꯜꯂꯦ, ꯏꯄꯥ ꯄꯦꯜꯂꯦ꯫ ꯌꯨꯝꯕꯥꯟ ꯄꯨꯟꯁꯤ ꯅꯨꯡꯉꯥꯏꯅ ꯄꯥꯟꯒꯦ ꯍꯥꯏꯔꯗꯤ ꯅꯨꯄꯥꯗ ꯅꯨꯄꯤꯅ ꯉꯝꯒꯗꯕ꯫ ꯁꯤ ꯈꯪꯖꯤꯜꯂꯨ꯫ ꯂꯩꯋꯥꯅ ꯑꯩꯅ ꯍꯥꯏꯔꯤꯁꯦ꯫ ꯅꯨꯄꯤ ꯈꯔꯗꯤ ꯑꯁꯨꯃꯥꯏꯅ ꯂꯣꯏ ꯍꯥꯏ, ꯑꯁꯨꯃꯥꯏꯅ ꯂꯣꯏ ꯍꯥꯏ꯫ ꯑꯗꯣ ꯑꯩꯈꯣꯏꯗꯤ ꯌꯥꯑꯣꯡꯕꯨ ꯏꯟꯊꯣꯛꯑꯒꯦ ꯍꯥꯏꯔꯝꯃꯤ ꯅꯨꯄꯤ ꯃꯌꯨꯝꯗ꯫ ꯑꯩꯅ ꯁꯨꯝ ꯈꯜꯂꯤꯅꯦꯕ, ꯅꯨꯄꯤ ꯃꯌꯨꯝꯗ ꯌꯥꯑꯣꯡ ꯏꯟꯊꯣꯛꯑꯒ ꯍꯌꯦꯡ ꯅꯨꯄꯤꯗꯣ ꯑꯃꯨꯛ ꯁꯤꯗꯣꯛꯈ꯭ꯔꯗꯤ? ꯑꯁ, ꯅꯨꯄꯤꯁꯤ ꯑꯩ ꯋꯥꯅꯤꯕꯣ꯫ ꯌꯨꯝꯗ ꯍꯟꯕꯁꯨ ꯍꯟꯗ, ꯀꯗꯥꯏ ꯆꯠꯇꯣꯏꯅꯣ ꯑꯩꯕꯨ? No, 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 no. ꯈꯜꯂꯨꯕꯗ ꯃꯀꯣꯛ ꯃꯆꯥꯁꯦ ꯃꯊꯥ ꯁꯥꯏ꯫ ꯇ꯭ꯔꯥꯏ ꯇꯧꯔꯒ ꯑꯝꯇ ꯌꯦꯡꯒꯦ, ꯁꯤꯁꯇꯔ꯫ ꯅꯨꯄꯤꯅ ꯉꯝꯍꯟꯒꯦ꯫ ꯑꯗꯨꯒ ꯍꯌꯦꯡ ꯑꯣꯟꯅ ꯇꯩꯅꯕ ꯑꯣꯏꯔꯝꯃꯕ, ꯅꯪꯅ ꯑꯩꯕꯨ ꯊꯥꯖꯕ ꯃꯥꯡꯍꯜꯂꯦ꯫ Are you comedy me? ꯀꯩꯒꯤꯅꯣꯕ ꯅꯪꯅ ꯑꯃꯨꯛꯇꯪꯗ ꯅꯨꯄꯥ ꯑꯅꯤ ꯀꯣꯏꯗꯣꯏꯁꯦ? ꯍꯌꯦꯡꯋꯥꯏ ꯅꯪꯅ ꯑꯩ ꯍꯨꯟꯗꯣꯛꯄꯤꯔꯝꯃꯗꯤ ꯑꯩꯗꯤ ꯀꯅꯥ ꯂꯩꯍꯧꯅꯤ? ꯑꯗꯨꯅ ꯑꯃꯁꯨ ꯈꯪꯅꯩꯅꯦ꯫ ꯀꯩꯒꯤꯅꯣꯕ ꯅꯪꯅ ꯑꯃꯨꯛꯇꯪꯗ ꯅꯨꯄꯥ ꯑꯅꯤ ꯀꯣꯏꯗꯣꯏꯁꯦ? ꯍꯌꯦꯡꯋꯥꯏ ꯅꯪꯅ ꯑꯩ ꯍꯨꯟꯗꯣꯛꯄꯤꯔꯝꯃꯗꯤ ꯑꯩꯗꯤ ꯀꯅꯥ ꯂꯩꯍꯧꯅꯤ? ꯑꯗꯨꯅ ꯑꯃꯁꯨ ꯈꯪꯅꯩꯅꯦ꯫ ꯁꯥꯕꯥꯁ, ꯁꯥꯕꯥꯁ, ꯋꯥ, ꯋꯥ, ꯋꯥ꯫ ꯀꯣꯏꯒꯗꯕꯅꯤ, ꯀꯣꯏꯒꯗꯕꯅꯤ꯫ ꯑꯃ ꯀꯥꯏꯅꯔꯗꯤ ꯑꯃꯗꯨꯗ ꯑꯃꯨꯛ, ꯑꯃ ꯀꯥꯏꯅꯔꯗꯤ ꯑꯃꯗꯨꯗ ꯑꯃꯨꯛ꯫ Her choice. ꯃꯥꯅꯦ, ꯅꯨꯄꯤ ꯍꯥꯏꯁꯤꯗꯤ ꯀꯣꯏꯒꯗꯕꯅꯤ, ꯀꯣꯏꯒꯗꯕꯅꯤ, ꯃꯌꯥꯝ ꯀꯣꯏꯒꯗꯕꯅꯤ꯫ ꯃꯉꯥ, ꯇꯔꯨꯛ, ꯇꯔꯦꯠ, ꯅꯤꯄꯥꯟꯒ ꯁꯨꯖꯜꯂꯛꯑꯀꯥꯟꯗꯀꯣ, ꯃꯤꯅ ꯍꯥꯏꯅꯤꯡ ꯍꯥꯏꯅꯤꯡꯕ ꯋꯥꯍꯩ ꯑꯗꯨꯝ ꯍꯥꯏꯔꯛ ꯇꯥꯕꯅꯤ꯫ ꯅꯨꯄꯤ ꯑꯣꯏꯕꯤꯁꯤꯡꯅ ꯌꯨꯝ ꯄꯥꯜꯂꯕ ꯃꯇꯨꯡꯗ ꯃꯥꯒꯤ ꯅꯨꯄꯥꯗ ꯃꯤꯡ ꯀꯧꯕꯁꯦ ꯐꯠꯇꯦ ꯍꯥꯏꯌꯦ꯫ ꯑꯗꯨꯅ ꯀꯧꯔꯤꯅꯤ꯫ ꯇꯥꯃꯣ꯫ ꯑꯩ ꯀꯩꯅꯣꯝ ꯇꯧꯔꯦ꯫ No, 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 no. Next. ꯇꯣꯝꯕꯅ ꯇꯣꯝꯕꯤꯕꯨ ꯇꯧꯒꯦ ꯇꯧꯕꯗ ꯇꯨꯝꯐꯝ ꯇꯔꯦꯠ ꯇꯦꯛꯈꯤ꯫ ꯀꯩꯕ, ꯀꯩꯕ, ꯀꯩꯕ? What? I can't pronounce it. Okay, try it. ꯇꯣꯝꯕꯅ ꯇꯣꯝꯕꯤꯕꯨ ꯇꯧꯒꯦ ꯇꯧꯕꯗ ꯇꯣꯝꯕꯅ ꯇꯣꯝꯕꯤꯕꯨ ꯇꯧꯒꯦ ꯇꯧꯕꯗ ꯇꯧꯒꯦ ꯇꯧꯕꯗ ꯇꯦꯛꯈꯤ꯫ ꯇꯦꯛꯈꯤ꯫ No. Put that on YouTube. I will. अरे यार। ꯑꯩꯈꯣꯏ ꯂꯝꯒꯤ ꯃꯤ ꯅꯠꯇꯕꯀꯣ, ꯑꯇꯣꯞꯄ ꯂꯝꯒꯤ ꯃꯤꯗꯅꯦ, ꯅꯪꯁꯨ ꯇꯤꯟꯅꯔꯝꯒꯅꯤ, ꯃꯥꯁꯨ ꯇꯤꯟꯅꯔꯝꯒꯅꯤ, ꯑꯗꯒꯤ ꯃꯥꯁꯨ ꯇꯤꯟꯅꯔꯝꯅꯤ, ꯆꯞ ꯃꯥꯟꯅꯩ, ꯃꯤ ꯂꯣꯏ ꯇꯤꯟꯅꯔꯝꯒꯅꯤ, ꯅꯣꯏ ꯈꯛ ꯇꯤꯟꯅꯕꯩ ꯇꯥꯏꯞꯇꯀꯣ꯫ ꯑꯩꯈꯣꯏ ꯏꯁꯥꯒꯤ ꯃꯆꯤꯟ ꯊꯤꯕ ꯑꯗꯨ ꯇꯧꯕ ꯋꯥꯍꯩ, ꯑꯗꯨ ꯁꯨꯝꯕ ꯃꯌꯥꯝꯁꯦ ꯑꯩꯈꯣꯏ ꯀꯅꯥꯗꯁꯨ ꯀꯔꯤꯁꯨ ꯇꯝꯕꯤꯔꯛꯇꯦ꯫ ꯑꯗꯨꯒ ꯅꯣꯏꯅ ꯑꯁ ꯃꯊꯪꯒꯤꯗ ꯑꯣꯏꯅ ꯊꯦꯡꯅꯔꯁꯦ, ꯕꯤꯔꯥꯗ ꯁꯤꯁꯇꯔ꯫ ꯕꯥꯏ ꯕꯥꯏ꯫